ꯏꯝꯐꯥꯜ ꯃꯣꯔꯦ ꯂꯝꯕꯤꯒꯤ ꯂꯣꯛꯆꯥꯎ ꯑꯃꯁꯨꯡ ꯕꯣꯡꯒ꯭ꯌꯥꯡꯗ ꯁꯛꯈꯪꯗꯕꯁꯤꯡꯅ ꯅꯣꯡꯃꯩ ꯀꯥꯞꯁꯤꯜꯂꯛꯄꯗꯒꯤ ꯃꯅꯤꯄꯨꯔ ꯄꯨꯂꯤꯁꯀꯤ ꯄꯔꯁꯣꯅꯦꯜ ꯑꯍꯨꯝ ꯁꯤꯔꯦ, ꯇꯔꯦꯠ ꯁꯣꯛꯇꯨꯅ ꯂꯥꯏꯀꯠꯅꯔꯤ꯫ ꯑꯃꯗꯤ ꯇꯦꯡꯅꯧꯄꯜ ꯗꯤꯁꯇ꯭ꯔꯤꯛ ꯉꯁꯤ ꯆꯤꯐ ꯃꯤꯅꯤꯁꯇꯔ ꯑꯣꯀ꯭ꯔꯝ ꯏꯕꯣꯕꯤꯅ ꯁꯪꯒꯥꯈ꯭ꯔꯦ꯫ ꯈꯨꯔꯨꯝꯖꯔꯤ, ꯃꯤꯠꯌꯦꯡ ꯇꯥꯕꯤꯔꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯉꯁꯤ ꯆꯤꯐ ꯃꯤꯅꯤꯁꯇꯔ ꯑꯣꯀ꯭ꯔꯝ ꯏꯕꯣꯕꯤꯅ ꯇꯦꯡꯅꯧꯄꯜ ꯗꯤꯁꯇ꯭ꯔꯤꯛ ꯁꯪꯒꯥꯅꯕꯒꯤ ꯆꯦꯛꯁꯤꯟ ꯊꯧꯔꯥꯡ ꯂꯧꯈꯠꯄ ꯑꯣꯏꯅ ROP ꯂꯩꯕ ꯃꯣꯔꯦ ꯄꯨꯂꯤꯁ ꯑꯃꯁꯨꯡ ꯀꯃꯥꯟꯗꯣꯗ ꯁꯛꯈꯪꯗꯕꯁꯤꯡꯅ ꯂꯣꯛꯆꯥꯎ ꯑꯃꯁꯨꯡ ꯕꯣꯡꯌꯥꯡꯗ ꯅꯣꯡꯃꯩ ꯀꯥꯞꯁꯤꯜꯂꯛꯄꯗꯒꯤ ꯃꯣꯔꯦ ꯄꯨꯂꯤꯁ ꯄꯔꯁꯣꯅꯦꯜ ꯑꯅꯤ ꯑꯃꯁꯨꯡ ꯊꯧꯕꯥꯜ ꯄꯨꯂꯤꯁ ꯀꯃꯥꯟꯗꯣ ꯄꯔꯁꯣꯅꯦꯜ ꯑꯃ ꯁꯤꯔꯦ, ꯄꯔꯁꯣꯅꯦꯜ ꯇꯔꯦꯠ ꯁꯣꯛꯇꯨꯅ ꯂꯥꯏꯀꯠꯅꯔꯤ꯫ ꯉꯁꯤ ꯑꯌꯨꯛ ꯇꯦꯡꯅꯧꯄꯜ ꯍꯦꯗꯀ꯭ꯋꯥꯔꯇꯔꯗ ꯄꯥꯡꯊꯣꯛꯄ ꯊꯧꯔꯝꯒꯤ ꯁꯦꯀ꯭ꯌꯨꯔꯤꯇꯤꯒꯤꯗꯃꯛ ꯃꯣꯔꯦꯗꯒꯤ ꯇꯦꯡꯅꯧꯄꯜ ꯇꯝꯅ ꯂꯥꯛꯈꯤꯕ ꯒꯥꯔꯤ ꯑꯍꯨꯝꯒꯤ ꯃꯅꯨꯡꯗ ꯃꯅꯤꯡ ꯏꯊꯪ ꯊꯪꯕ DIꯗ ꯁꯛꯈꯪꯗꯕꯁꯤꯡꯅ ꯂꯣꯛꯆꯥꯎ ꯃꯅꯥꯛꯇ ꯅꯣꯡꯃꯩ ꯀꯥꯞꯁꯤꯜꯂꯛꯈꯤ꯫ ꯊꯧꯗꯣꯛ ꯑꯗꯨꯗ ꯄꯔꯁꯣꯅꯦꯜ ꯃꯦꯁꯤꯜ ꯃꯔꯤꯡ ꯊꯧꯗꯣꯛ ꯊꯣꯛꯐꯝ ꯑꯗꯨꯗ ꯂꯩꯈꯤꯗꯦ꯫ ꯑꯌꯨꯕ ꯈꯥꯟꯅ ꯁꯣꯛꯄꯗꯒꯤ ꯃꯣꯔꯦ ꯍꯣꯁꯄꯤꯇꯥꯜꯗ ꯂꯩꯈꯤꯗꯕꯅꯤ꯫ DI ꯑꯗꯨꯗ ꯇꯣꯡꯂꯛꯄ ꯁꯕ ꯏꯟꯁꯄꯦꯛꯇꯔ ꯑꯅꯤ ꯌꯥꯎꯅ ꯄꯔꯁꯣꯅꯦꯜ ꯇꯔꯦꯠ ꯁꯣꯛꯈꯤ꯫ ꯖꯪꯃꯤꯟꯊꯥꯡ ꯇꯧꯊꯥꯡ ꯀꯧꯕ ꯄꯔꯁꯣꯅꯦꯜ ꯑꯃꯒꯤ ꯐꯤꯕꯝ ꯂꯨꯔꯤ꯫ ꯊꯧꯗꯣꯛ ꯑꯗꯨ ꯊꯣꯛꯈ꯭ꯔꯕ ꯃꯇꯨꯡ ꯑꯌꯨꯛ ꯄꯨꯡ 8 ꯂꯣꯝ ꯇꯥꯕ ꯃꯇꯝꯗ ꯕꯣꯡꯌꯥꯡꯗꯁꯨ ꯃꯐꯝ ꯑꯗꯨꯗ ROP ꯂꯩꯕ ꯊꯧꯕꯥꯜ ꯄꯨꯂꯤꯁ ꯀꯃꯥꯟꯗꯣꯒꯤ ꯇꯤꯝ ꯑꯃꯗ ꯅꯣꯡꯃꯩ ꯀꯥꯞꯁꯤꯜꯂꯛꯄꯗꯒꯤ ꯄꯔꯁꯣꯅꯦꯜ ꯑꯃ ꯂꯩꯈꯤꯗ꯭ꯔꯦ, ꯑꯃ ꯁꯣꯛꯇꯨꯅ ꯂꯥꯏꯀꯠꯅꯔꯤ꯫ ꯂꯩꯈꯤꯗ꯭ꯔꯕ ꯀꯃꯥꯟꯗꯣ ꯑꯗꯨꯒꯤ ꯃꯃꯤꯡ ꯍꯕꯤꯜꯗꯥꯔ ꯖꯤꯕꯟ ꯀꯧꯏ꯫ ꯊꯧꯗꯣꯛ ꯑꯅꯤꯗ ꯁꯣꯛꯄꯁꯤꯡ ꯏꯝꯐꯥꯜꯒꯤ ꯍꯣꯁꯄꯤꯇꯥꯜꯁꯤꯡꯗ ꯄꯨꯔꯛꯇꯨꯅ ꯂꯥꯏꯀꯠꯅꯔꯤ꯫ ꯃꯐꯝ ꯑꯗꯨꯗ ꯑꯍꯦꯟꯕ ꯐꯣꯔꯁ ꯊꯣꯝꯖꯤꯟꯗꯨꯅ ꯊꯤꯕ ꯍꯨꯝꯕꯒꯤ ꯊꯕꯛ ꯆꯠꯊꯈ꯭ꯔꯦ꯫ ꯆꯩꯔꯛ ꯑꯁꯤꯗ ꯏꯝꯐꯥꯜ ꯃꯣꯔꯦ ꯂꯝꯕꯤꯒꯤ ꯃꯐꯝ ꯑꯅꯤꯗ ꯁꯛꯈꯪꯗꯕꯁꯤꯡꯅ ꯑꯦꯇꯦꯛ ꯇꯧꯔꯛꯈ꯭ꯔꯕꯁꯨ ꯁꯦꯀ꯭ꯌꯨꯔꯤꯇꯤꯒꯤ ꯆꯦꯛꯁꯤꯟ ꯊꯧꯔꯥꯡ ꯇꯧꯗꯨꯅ ꯇꯦꯡꯅꯧꯄꯜ ꯗꯤꯁꯇ꯭ꯔꯤꯛ ꯆꯤꯐ ꯃꯤꯅꯤꯁꯇꯔ ꯑꯣꯀ꯭ꯔꯝ ꯏꯕꯣꯕꯤꯅ ꯉꯥꯏꯍꯥꯛꯀꯤ ꯃꯃꯥꯡꯗ ꯁꯪꯒꯥꯈ꯭ꯔꯦ ꯍꯥꯏꯔꯤ꯫ ꯏꯝꯐꯥꯜ ꯋꯦꯁ ꯄꯨꯂꯤꯁ ꯀꯃꯥꯟꯗꯣꯅ ꯂꯪꯊꯕꯥꯜ ꯂꯦꯞ ꯑꯋꯥꯡ ꯂꯩꯀꯥꯏꯗ ꯊꯤꯕ ꯍꯨꯝꯕꯒꯤ ꯊꯕꯛ ꯆꯠꯊꯕꯗ PLA RPFꯀꯤ ꯑꯦꯛꯇꯤꯚ ꯃꯦꯝꯕꯔ ꯑꯃ ꯐꯥꯔꯦ ꯍꯥꯏꯔꯤ꯫ ꯄꯨꯂꯤꯁ ꯗꯤꯄꯥꯔꯠꯃꯦꯟꯠꯀꯤ PROꯒꯤ ꯆꯦꯔꯣꯜ ꯑꯃꯅ ꯐꯥꯒꯠꯂꯕ ꯃꯤꯑꯣꯏ ꯑꯁꯤꯒꯤ ꯃꯃꯤꯡ ꯅꯥꯡꯃꯩꯔꯥꯛꯄꯝ ꯏꯕꯨꯡꯉꯣ, ꯆꯍꯤ 34, ꯑꯄꯣꯛꯄ ꯕꯤꯍꯥꯔꯤ, ꯀꯤꯌꯥꯝꯒꯩ ꯈꯣꯏꯔꯣꯝ ꯂꯩꯀꯥꯏꯗꯒꯤꯅꯤ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ North East India Development Party, NEIDP ꯑꯁꯤ ꯏꯔꯝꯗꯝ ꯃꯅꯤꯄꯨꯔ ꯆꯥꯎꯈꯠ ꯊꯧꯔꯥꯡꯒꯤꯗꯃꯛꯇ ꯍꯤꯔꯝ ꯈꯨꯗꯤꯡꯃꯛꯇ ꯀꯠꯊꯣꯛꯄꯒ ꯂꯣꯏꯅꯅ ꯑꯄꯨꯟꯕꯒꯤ ꯄꯥꯡꯒꯜ ꯑꯃ ꯁꯥꯒꯠꯂꯤꯕ ꯄꯣꯂꯤꯇꯤꯀꯦꯜ ꯄꯥꯔꯇꯤ ꯑꯃꯅꯤ꯫ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯄꯥꯔꯇꯤ ꯑꯁꯤꯒꯤꯗꯃꯛꯇ ꯃꯤꯌꯥꯝꯒꯤ ꯃꯤꯍꯨꯠ ꯁꯤꯟꯗꯨꯅ ꯇꯝꯄꯥꯛꯀꯤ ꯀꯟꯁꯇꯤꯇ꯭ꯋꯦꯟꯁꯤ ꯅꯦꯝꯐꯨꯃꯛꯇ ꯃꯁꯥ ꯃꯁꯥꯒꯤ ꯀꯟꯁꯇꯤꯇ꯭ꯋꯦꯟꯁꯤꯁꯤꯡꯗ ꯃꯤꯌꯥꯝꯒꯤ ꯁꯄꯣꯔꯠ ꯐꯪꯂꯕ ꯃꯤꯑꯣꯏꯁꯤꯡꯗ ꯄꯥꯎꯖꯦꯜ ꯑꯁꯤ ꯄꯤꯖꯔꯤ꯫ ꯃꯤꯔꯦꯞ ꯑꯣꯏꯅꯤꯡꯕꯁꯤꯡꯅ ꯏꯁꯥꯒꯤ ꯕꯥꯏꯑꯣꯗꯥꯇꯥ ꯃꯈꯥꯗ ꯄꯤꯖꯔꯤꯕ ꯑꯁꯤꯗ ꯌꯧꯍꯟꯕꯤꯔꯛꯅꯕ ꯈꯪꯍꯟꯖꯔꯤ꯫ ꯑꯣꯖꯥ ꯄꯦꯟ ꯔꯤꯂꯤꯐ ꯑꯣꯏꯟꯠꯃꯦꯟꯠ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ ꯇꯦꯝꯄꯜ ꯑꯣꯐ ꯂꯔꯅꯤꯡ ꯁ꯭ꯀꯨꯜꯅ ꯆꯍꯤ 10 ꯃꯄꯨꯡ ꯐꯥꯔꯛꯄꯒꯤ ꯍꯔꯥꯎ ꯇꯌꯥꯝꯕ ꯐꯣꯡꯗꯣꯔꯛꯄꯒ ꯏꯔꯣꯏꯅꯅ ꯃꯍꯩꯔꯣꯏꯁꯤꯡꯗ ꯈꯨꯗꯣꯜ ꯈꯔ ꯇꯝꯖꯔꯤ꯫ ꯄ꯭ꯔꯤ ꯅꯔꯁꯔꯤ, ꯅꯔꯁꯔꯤ, KGꯒꯤ ꯃꯤꯡꯖꯜ ꯁꯦꯜ ꯂꯧꯖꯔꯣꯏ꯫ ꯀ꯭ꯂꯥꯁ 1ꯗꯒꯤ 8 ꯑꯃꯗꯤ 11ꯒꯤ ꯃꯤꯡꯖꯜ ꯁꯦꯜ ꯇꯪꯈꯥꯏꯈꯛ ꯂꯧꯖꯒꯅꯤ꯫ ꯀ꯭ꯂꯥꯁ 9, 10 ꯑꯃꯗꯤ 12ꯀꯤꯅ ꯆꯥꯗ 30 ꯃꯤꯡꯖꯜ ꯁꯦꯜ ꯇꯥꯖꯒꯅꯤ꯫ ꯈꯨꯗꯣꯡꯆꯥꯕꯁꯤꯡ ꯑꯁꯤ ꯑꯀꯛꯅꯕ ꯁꯤꯠ ꯈꯔꯈꯛꯀꯤꯅꯤ꯫ ꯈꯥ ꯅꯥꯎꯔꯦꯝ ꯂꯩꯀꯥꯏ, ꯀꯥꯟꯆꯤꯄꯨꯔꯗ ꯂꯩꯕ ꯇꯦꯝꯄꯜ ꯑꯣꯐ ꯂꯔꯅꯤꯡ ꯁ꯭ꯀꯨꯜ ꯀꯥꯎꯟꯇꯔꯗꯒꯤ ꯐ꯭ꯔꯤꯗ ꯐꯣꯔꯝ ꯐꯪꯕꯤꯒꯅꯤ꯫ Panacea Coaching Center, the best and the only trusted coaching center in Imphal. Admission open, revision course for SSLC exam start on 8 December. 11 foundation course for class 6 to 10 start on 22nd December. Our toppers are first position S. Selija Anoli, second position S. Linthoibi, third position Luhia Ngangbam, sixth Nira, 21st Bameshwar. Hurry, limited seats. ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ Magic Surf Special Edition beats your heartbeat. Beneath 100 meters from the earth's surface, naturally filtered through sand and stones, pure, clean, and healthy water. Hello doctor, ISTVꯅ ꯁꯒꯣꯜꯁꯦꯟ ꯅꯨꯃꯤꯠ ꯈꯨꯗꯤꯡꯒꯤ ꯅꯨꯃꯤꯗꯥꯡ ꯋꯥꯏꯔꯝ ꯄꯨꯡ 6 ꯇꯥꯕ ꯃꯇꯝꯗ ꯁꯟꯗꯣꯛꯆꯕ ꯂꯥꯏꯚ ꯐꯣꯟ-ꯏꯟ ꯄ꯭ꯔꯣꯒ꯭ꯔꯥꯝꯅꯤ꯫ ꯂꯥꯛꯂꯤꯕ ꯗꯤꯁꯦꯝꯕꯔꯒꯤ ꯇꯥꯡ 15 ꯁꯒꯣꯜꯁꯦꯟ ꯅꯨꯃꯤꯠꯇ ꯗꯣꯛꯇꯔ Th Arun Kumar, Chairman, State Appropriate Authority, PANTD ꯃꯅꯤꯄꯨꯔꯅ ꯒꯦꯁ ꯗꯣꯛꯇꯔ ꯑꯣꯏꯕꯤꯒꯅꯤ꯫ ꯇꯣꯄꯤꯛꯅ ꯄꯨꯛꯅꯨꯡꯒꯤ ꯑꯉꯥꯡ ꯅꯨꯄꯤ ꯅꯨꯄꯥ ꯈꯪꯗꯣꯛꯄ ꯑꯃꯁꯨꯡ ꯅꯨꯄꯤ ꯑꯣꯏꯔꯒꯅ ꯃꯥꯡꯍꯟꯕ ꯍꯥꯏꯕꯁꯤꯅꯤ꯫ ꯑꯗꯣꯝꯅ ꯀꯣꯜ ꯇꯧꯕꯤꯔꯛꯀꯗꯕ ꯑꯩꯈꯣꯏꯒꯤ ꯅꯝꯕꯔ 2442336꯫ ꯑꯃꯨꯛꯀ ꯍꯟꯅ ꯇꯔꯥꯝꯅ ꯑꯣꯛꯆꯔꯤ꯫ ꯗꯤꯄꯥꯔꯠꯃꯦꯟꯠ ꯑꯣꯐ ꯏꯟꯐꯣꯔꯃꯦꯁꯟ ꯇꯦꯛꯅꯣꯂꯣꯖꯤꯅ ꯃꯤꯅꯤꯁꯇ꯭ꯔꯤ ꯑꯣꯐ ꯏꯂꯦꯛꯇ꯭ꯔꯣꯅꯤꯛ ꯇꯦꯛꯅꯣꯂꯣꯖꯤꯒꯤ ꯃꯈꯥꯗ CSCE governance services India ꯂꯤꯃꯤꯇꯦꯗꯀ ꯈꯨꯠꯁꯝꯅꯗꯨꯅ ꯑꯥꯙꯥꯔ ꯏꯟꯔꯣꯜꯃꯦꯟꯠꯀꯤ ꯅꯣꯡꯃꯒꯤ ꯑꯣꯏꯕ ꯇ꯭ꯔꯦꯅꯤꯡ ꯄ꯭ꯔꯣꯒ꯭ꯔꯥꯝ ꯑꯃꯒ ꯂꯣꯏꯅꯅ ꯀꯃꯟ ꯁꯔꯚꯤꯁ ꯁꯦꯟꯇꯔ ꯑꯃꯒꯤ ꯚꯤꯂꯦꯖ ꯂꯦꯚꯦꯜ ꯑꯣꯟꯇꯔꯄ꯭ꯔꯦꯅꯔꯁꯤꯡꯗ ꯑꯥꯙꯥꯔ ꯀꯤꯠ ꯌꯦꯟꯊꯣꯛꯄꯒꯤ ꯊꯧꯔꯝ ꯑꯃ ꯇꯥꯛꯌꯦꯜꯄꯥꯠꯇ ꯂꯩꯕ ꯁ꯭ꯇꯦꯠ ꯑꯦꯀꯥꯗꯦꯃꯤ ꯑꯣꯐ ꯇ꯭ꯔꯦꯅꯤꯡꯗ ꯄꯥꯡꯊꯣꯛꯈ꯭ꯔꯦ꯫ ꯇ꯭ꯔꯦꯅꯤꯡ ꯑꯗꯨꯗ ꯚꯤꯂꯦꯖ ꯂꯦꯚꯦꯜ ꯑꯣꯟꯇꯔꯄ꯭ꯔꯦꯅꯔ 35ꯅ ꯁꯔꯨꯛ ꯌꯥꯈꯤ꯫ ꯃꯅꯤꯄꯨꯔꯒꯤ ꯒ꯭ꯔꯥꯝ ꯄꯟꯆꯥꯌꯠ 161ꯕꯨ ꯃꯄꯨꯡ ꯐꯥꯕ ꯒ꯭ꯔꯥꯝ ꯄꯟꯆꯥꯌꯠ ꯑꯣꯏꯅꯕꯒꯤꯗꯃꯛ ꯃꯅꯤꯄꯨꯔ ꯁ꯭ꯇꯦꯠ ꯒ꯭ꯔꯥꯝ ꯄꯟꯆꯥꯌꯠꯅ ꯁꯤꯟꯗꯨꯅ ꯑꯋꯥꯡ ꯅꯣꯡꯄꯣꯛꯀꯤ ꯁ꯭ꯇꯦꯠ ꯅꯤꯄꯥꯟꯒꯤ ꯃꯤꯍꯨꯠꯁꯤꯡ ꯌꯥꯎꯕ ꯅꯨꯃꯤꯠ ꯅꯤꯅꯤꯒꯤ ꯑꯋꯥꯡ ꯅꯣꯡꯄꯣꯛ ꯂꯝꯗꯝꯗ ꯄꯟꯆꯥꯌꯠꯀꯤ ꯅꯦꯁꯅꯦꯜ ꯁꯃꯤꯠ ꯑꯃ ꯏꯝꯐꯥꯜꯗ ꯄꯥꯡꯊꯣꯛꯅꯕ ꯁꯦꯝ ꯁꯥꯔꯤ꯫ ꯗꯦꯂꯤꯒꯦꯠ ꯑꯣꯏꯅꯤꯡꯕ ꯖꯤꯂꯥ ꯄꯔꯤꯁꯠ ꯃꯦꯝꯕꯔ, ꯄ꯭ꯔꯙꯥꯟ ꯃꯦꯝꯕꯔꯁꯤꯡꯅ ꯗꯤꯁꯦꯝꯕꯔ 17 ꯐꯥꯎꯕꯒꯤ ꯃꯅꯨꯡꯗ ꯃꯅꯤꯄꯨꯔ ꯒ꯭ꯔꯥꯝ ꯄꯟꯆꯥꯌꯠ ꯑꯣꯐꯤꯁꯇ ꯈꯪꯍꯟꯕꯤꯔꯛꯎ ꯍꯥꯏꯔꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯂꯧꯕꯤꯔꯁꯤ꯫ ꯏꯝꯐꯥꯜ ꯃꯣꯔꯦ ꯂꯝꯕꯤꯒꯤ ꯂꯣꯛꯆꯥꯎ ꯑꯃꯁꯨꯡ ꯕꯣꯡꯂꯤꯌꯥꯡꯗ ꯁꯛꯈꯪꯗꯕꯁꯤꯡꯅ ꯅꯣꯡꯃꯩ ꯀꯥꯞꯁꯤꯜꯂꯛꯄꯗꯒꯤ ꯃꯅꯤꯄꯨꯔ ꯄꯨꯂꯤꯁꯀꯤ ꯄꯔꯁꯣꯅꯦꯜ ꯑꯍꯨꯝ ꯁꯤꯔꯦ, ꯇꯔꯦꯠ ꯁꯣꯛꯇꯨꯅ ꯂꯥꯏꯀꯠꯅꯔꯤ꯫ ꯑꯃꯗꯤ ꯇꯦꯡꯅꯧꯄꯜ ꯗꯤꯁꯇ꯭ꯔꯤꯛ ꯉꯁꯤ ꯆꯤꯐ ꯃꯤꯅꯤꯁꯇꯔ ꯑꯣꯀ꯭ꯔꯝ ꯏꯕꯣꯕꯤꯅ ꯁꯪꯒꯥꯈ꯭ꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫